ꯄ꯭ꯔꯤ ꯕꯣꯔꯗ ꯑꯦꯛꯖꯥꯃꯤꯅꯦꯁꯟ ꯍꯥꯏꯅ ꯈꯪꯅꯕ All Manipur Recognized Private School Welfare Associationꯅ ꯁꯤꯟꯖꯕ ꯑꯁꯤꯒꯨꯝꯂꯕ ꯄ꯭ꯔꯤ ꯕꯣꯔꯗ ꯑꯦꯛꯖꯥꯃꯤꯅꯦꯁꯟ ꯑꯁꯤ ꯂꯥꯛꯂꯤꯕ ꯗꯤꯁꯦꯝꯕꯔꯒꯤ ꯇꯥꯡ 2ꯗꯒꯤꯅ 13 ꯐꯥꯎꯕ ꯑꯩꯈꯣꯏ ꯄꯥꯡꯊꯣꯛꯅꯕꯒꯤꯗꯃꯛꯇ ꯑꯩꯈꯣꯏ ꯁꯦꯝ ꯁꯥꯖꯔꯦ꯫ ꯍꯥꯏꯔꯤꯕ ꯄꯥꯡꯊꯣꯛꯀꯗꯧꯔꯤꯕ ꯄ꯭ꯔꯤ ꯕꯣꯔꯗ ꯑꯦꯛꯖꯥꯝ ꯑꯁꯤ ꯑꯩꯈꯣꯏ ꯍꯟꯗꯛ 2025ꯇ ꯍꯥꯏ ꯁ꯭ꯀꯨꯜ ꯂꯤꯚꯤꯡ ꯁꯥꯔꯇꯤꯐꯤꯀꯦꯠ ꯑꯦꯛꯖꯥꯃꯤꯅꯦꯁꯟꯗ ꯃꯥꯌꯣꯛꯅꯒꯗꯧꯔꯤꯕ, ꯀ꯭ꯂꯥꯁ 10 ꯊꯥꯒꯗꯧꯔꯤꯕ ꯑꯉꯥꯡꯁꯤꯡꯁꯤꯒꯤ ꯃꯥꯡꯖꯧꯅꯅ ꯃꯈꯣꯏꯗ ꯍꯥꯏꯔꯤꯕ ꯃꯈꯣꯏꯒꯤ ꯄꯨꯟꯁꯤꯗ ꯏꯍꯥꯟ ꯍꯥꯟꯅ ꯃꯥꯌꯣꯛꯅꯒꯗꯧꯔꯤꯕ ꯄꯕ꯭ꯂꯤꯛ ꯑꯦꯛꯖꯥꯃꯤꯅꯦꯁꯟ ꯑꯁꯤ ꯍꯦꯟꯅ ꯂꯥꯏꯅ, ꯍꯦꯟꯅ ꯈꯨꯠꯂꯣꯏꯅ ꯑꯦꯛꯖꯥꯃꯤꯅꯦꯁꯟ ꯑꯁꯤ ꯊꯥꯖꯕ ꯌꯥꯅꯅꯕꯒꯤꯗꯃꯛꯇ ꯍꯟꯗꯛꯀꯤ 2025 ꯊꯥꯔꯒ ꯆꯍꯤ 19 ꯑꯁꯤ All Manipur Recognized Private School Welfare Associationꯅ ꯁꯤꯟꯗꯨꯅ ꯂꯥꯛꯆꯕꯅꯤ꯫ ꯍꯥꯏꯔꯤꯕ ꯑꯦꯛꯖꯥꯃꯤꯅꯦꯁꯟ ꯑꯁꯤ ꯕꯣꯔꯗꯅ ꯂꯧꯒꯗꯧꯔꯤꯕ ꯑꯦꯛꯖꯥꯃꯤꯅꯦꯁꯟ ꯑꯁꯤꯒ ꯀꯣꯏꯁꯟ ꯄꯦꯇꯔꯟ ꯗꯤꯖꯥꯏꯟ ꯆꯞ ꯃꯥꯟꯅꯅ ꯁꯤꯟꯖꯕ ꯑꯗꯨꯒꯨꯝꯂꯕ ꯑꯦꯛꯖꯥꯃꯤꯅꯦꯁꯟ ꯑꯃꯅꯤ꯫ ꯃꯁꯤꯗ ꯃꯅꯤꯄꯨꯔꯗ ꯂꯩꯔꯤꯕ ꯁꯥꯇ꯭ꯔ 15,000 ꯍꯦꯟꯕꯅ ꯍꯥꯏꯔꯤꯕ ꯑꯦꯛꯖꯥꯃꯤꯅꯦꯁꯟ ꯑꯁꯤ ꯃꯥꯌꯣꯛꯅꯒꯅꯤ꯫ ꯑꯗꯨꯅ ꯍꯟꯗꯛꯀꯤ ꯆꯍꯤꯁꯨ ꯑꯃꯨꯛ ꯍꯟꯖꯤꯟꯖꯔꯕꯗ ꯂꯥꯛꯂꯤꯕ ꯗꯤꯁꯦꯝꯕꯔꯒꯤ ꯇꯥꯡ 2ꯗꯒꯤ ꯍꯧꯖꯔꯒ ꯇꯥꯡ 13 ꯐꯥꯎꯕ ꯑꯩꯈꯣꯏ ꯍꯥꯏꯔꯤꯕ ꯄ꯭ꯔꯤ ꯕꯣꯔꯗ ꯑꯦꯛꯖꯥꯃꯤꯅꯦꯁꯟ ꯑꯁꯤ ꯑꯩꯈꯣꯏ ꯄꯥꯡꯊꯣꯛꯆꯔꯒꯅꯤ꯫ ꯑꯗꯨꯅ ꯍꯥꯏꯔꯤꯕ ꯑꯦꯛꯖꯥꯃꯤꯅꯦꯁꯟ ꯑꯁꯤ ꯌꯥꯝꯅ ꯃꯔꯨ ꯑꯣꯏꯕꯒꯤ ꯃꯔꯝꯗꯤ ꯑꯩꯈꯣꯏꯒꯤ ꯃꯅꯤꯄꯨꯔꯗ ꯂꯩꯔꯤꯕ ꯁ꯭ꯀꯨꯜꯁꯤꯡꯅ ꯍꯥꯏꯔꯤꯕ public examination, High School Leaving Certificate Examination, ꯑꯁꯝꯕꯤꯗ HSLC examination ꯍꯥꯏꯗꯨꯅ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯂꯧꯕ ꯑꯦꯛꯖꯥꯃꯤꯅꯦꯁꯟ ꯑꯁꯤꯒꯤ ꯊꯥꯕ ꯌꯥꯅꯅꯕꯒꯤꯗꯃꯛꯇ ꯑꯁꯤꯒꯨꯝꯕ ꯀ꯭ꯋꯥꯂꯤꯐꯥꯏꯡ ꯑꯦꯛꯖꯥꯃꯤꯅꯦꯁꯟ ꯑꯃꯁꯨ ꯍꯥꯏꯔꯤꯕ ꯄ꯭ꯔꯤ ꯕꯣꯔꯗꯁꯤꯅ ꯑꯣꯏ꯫ ꯑꯗꯨꯅ ꯏꯔꯝꯗꯝ ꯑꯁꯤꯗ ꯂꯩꯕꯤꯔꯤꯕ ꯇꯣꯉꯥꯟ ꯇꯣꯉꯥꯟꯕ ꯂꯨꯞꯁꯤꯡ, ꯂꯅꯥꯏ ꯂꯨꯞꯁꯤꯡ ꯈꯨꯗꯤꯡꯃꯛꯅ ꯍꯥꯏꯔꯤꯕ ꯗꯤꯁꯦꯝꯕꯔꯒꯤ ꯇꯥꯡ 2ꯗꯒꯤ ꯍꯧꯒꯗꯧꯔꯤꯕ ꯑꯦꯛꯖꯥꯝ ꯑꯁꯤ ꯌꯦꯡꯕꯤꯔꯒ ꯑꯦꯛꯖꯥꯝ ꯃꯅꯨꯡ ꯑꯁꯤꯗ ꯕ꯭ꯂꯣꯀꯦꯠ, ꯑꯗꯒꯤ ꯇꯣꯉꯥꯟ ꯇꯣꯉꯥꯟꯕ ꯖꯦꯅꯔꯦꯜ ꯁ꯭ꯇ꯭ꯔꯥꯏꯛ, ꯑꯗꯒꯤ ꯇꯣꯉꯥꯟ ꯇꯣꯉꯥꯟꯕ ꯑꯦꯖꯤꯇꯦꯁꯟꯁꯤꯡ ꯇꯧꯕꯤꯗꯅꯕꯒꯤꯗꯃꯛ ꯑꯃꯗꯤ ꯑꯦꯛꯖꯥꯃꯤꯅꯦꯁꯟ ꯑꯁꯤꯗ ꯑꯩꯈꯣꯏ ꯊꯥꯕ ꯆꯠꯀꯗꯧꯔꯤꯕ ꯑꯉꯥꯡꯁꯤꯡꯁꯤꯗ ꯈꯨꯗꯣꯡꯆꯥꯕ ꯆꯥꯗꯕ ꯄꯤꯕꯤꯗꯅꯕꯒꯤꯗꯃꯛꯇ ꯑꯩꯈꯣꯏ ꯉꯁꯤ ꯄ꯭ꯔꯦꯁ ꯏꯆꯤꯜ ꯏꯅꯥꯎꯒꯤ ꯊ꯭ꯔꯨꯗꯒꯤ ꯂꯩꯕꯥꯛ ꯃꯤꯌꯥꯝꯗ ꯈꯪꯍꯟꯕꯒꯤ ꯇꯥꯟꯖꯥ ꯑꯗꯨ ꯑꯩꯈꯣꯏ ꯂꯧꯖꯕꯅꯤ꯫ ꯂꯣꯏꯅꯅ ꯃꯈꯥ ꯇꯥꯖꯔꯛꯄꯗ, ꯍꯧꯈꯤꯕ ꯆꯠꯂꯤꯕ ꯊꯥ ꯑꯁꯤꯒꯤ ꯇꯥꯡ 15ꯗꯒꯤꯅ ꯉꯁꯤ ꯐꯥꯎꯕꯗ ꯑꯣꯏꯔꯛꯂꯤꯕ ꯂꯩꯕꯥꯛꯁꯤꯒꯤ ꯐꯤꯕꯝꯅ ꯃꯔꯝ ꯑꯣꯏꯔꯀꯥꯟꯗ ꯉꯁꯤ ꯑꯦꯖꯨꯀꯦꯁꯅꯦꯜ ꯏꯟꯁꯇꯤꯇ꯭ꯌꯨꯁꯟ ꯈꯨꯗꯤꯡꯃꯛ ꯑꯩꯈꯣꯏ ꯊꯣꯡ ꯂꯣꯟꯗꯨꯅ ꯂꯩꯔꯦ꯫ ꯃꯁꯤꯅ ꯃꯔꯝ ꯑꯣꯏꯔꯀꯥꯟꯗ ꯁ꯭ꯀꯨꯜ ꯒꯣꯌꯤꯡ ꯆꯤꯜꯗ꯭ꯔꯦꯟꯁꯤꯡ ꯌꯥꯝꯅ ꯑꯋꯥꯕ ꯃꯥꯌꯣꯛꯅꯕ ꯑꯃ ꯑꯩꯈꯣꯏ ꯍꯧꯖꯤꯛ ꯂꯩꯔꯤ꯫ ꯃꯔꯝꯗꯤ ꯑꯩꯈꯣꯏ ꯐꯥꯏꯅꯦꯜ ꯑꯦꯛꯖꯥꯃꯤꯅꯦꯁꯟ ꯑꯁꯤ ꯗꯥꯏꯔꯦꯛꯇꯔ ꯑꯣꯐ ꯑꯦꯖꯨꯀꯦꯁꯟ Sꯅ ꯊꯣꯛꯄꯤꯈꯤꯕ ꯑꯩꯈꯣꯏꯒꯤ ꯌꯔꯂꯤ ꯀꯦꯂꯦꯟꯗꯔꯒꯤ ꯃꯇꯨꯡ ꯏꯟꯅ ꯑꯩꯈꯣꯏ ꯂꯥꯛꯂꯤꯕ ꯗꯤꯁꯦꯝꯕꯔꯒꯤ ꯇꯥꯡ 2ꯗꯒꯤ ꯍꯧꯒꯗꯕꯅꯤ꯫ ꯑꯗꯨꯅ ꯆꯍꯤ ꯂꯣꯏꯁꯤꯜꯂꯛꯄꯒꯤ ꯌꯥꯝꯅ ꯃꯔꯨ ꯑꯣꯏꯅ ꯑꯉꯥꯡꯁꯤꯡꯗ ꯇꯥꯛꯄꯤ ꯇꯝꯕꯤꯕꯒꯤ ꯀꯥꯡꯂꯣꯟꯁꯤꯡꯗ ꯆꯠꯊꯧꯕ, ꯔꯤꯚꯤꯖꯟ ꯆꯠꯀꯗꯧꯕ, ꯑꯗꯩ ꯇꯣꯉꯥꯟ ꯇꯣꯉꯥꯟꯕ ꯏꯝꯄꯣꯔꯇꯦꯟꯁꯁꯤꯡ ꯄꯤꯔꯀꯥꯟꯗ ꯂꯥꯛꯀꯗꯧꯔꯤꯕ ꯃꯈꯣꯏꯒꯤ ꯆꯍꯤ ꯄꯔꯤꯈꯥꯗ ꯑꯉꯥꯡꯁꯤꯡꯁꯤꯅ ꯅꯤꯡꯊꯤꯅ ꯃꯈꯣꯏꯒꯤ ꯆꯍꯤ ꯄꯔꯤꯈꯥꯁꯤꯡ, ꯇꯥꯔꯝ ꯑꯦꯛꯖꯥꯃꯤꯅꯦꯁꯟꯁꯤ ꯄꯥꯡꯊꯣꯛꯆꯕ ꯌꯥꯅꯕꯒꯤꯗꯃꯛꯇ ꯍꯣꯠꯅꯖꯒꯗꯕ ꯇꯥꯏꯃꯤꯡ ꯑꯁꯤꯗ ꯑꯩꯈꯣꯏꯅ ꯑꯁꯨꯃꯥꯏꯅ ꯑꯦꯖꯨꯀꯦꯁꯟ ꯏꯟꯁꯇꯤꯇ꯭ꯌꯨꯁꯟꯁꯤꯡ ꯊꯤꯡꯉꯒ ꯂꯩꯕꯅ ꯃꯔꯝ ꯑꯣꯏꯔꯀꯥꯟꯗ ꯑꯉꯥꯡꯁꯤꯡꯗ ꯌꯥꯝꯅ ꯈꯨꯗꯣꯡꯆꯥꯗꯕ ꯃꯥꯌꯣꯛꯅꯔꯦ꯫ ꯃꯔꯝ ꯑꯗꯨꯅ ꯃꯔꯤ ꯂꯩꯅꯕꯁꯤꯡꯅ ꯑꯩꯈꯣꯏ ꯍꯧꯖꯤꯛ ꯍꯧꯖꯤꯛ ꯁ꯭ꯀꯨꯜ ꯊꯤꯡꯖꯤꯟꯗꯅ ꯑꯉꯥꯡꯁꯤꯡ ꯁ꯭ꯀꯨꯜ ꯀꯥꯍꯟꯗꯅ ꯊꯝꯃꯤꯕꯁꯦ ꯌꯥꯔꯒꯗꯤ ꯒꯚꯔꯟꯃꯦꯟꯠꯅ ꯃꯁꯤ ꯈꯔ ꯌꯦꯡꯕꯤꯔꯒ ꯏꯟꯁꯇꯤꯇ꯭ꯌꯨꯁꯟꯁꯤꯡꯁꯤꯗ ꯑꯩꯈꯣꯏꯒꯤ ꯁꯦꯀ꯭ꯌꯨꯔꯤꯇꯤ ꯄꯤꯔꯒ ꯅꯠꯇ꯭ꯔꯒꯅ ꯃꯗꯨ ꯆꯦꯛꯁꯤꯟ ꯊꯧꯔꯥꯡ, ꯂꯣ ꯏꯟꯐꯣꯔꯁꯤꯡ ꯑꯦꯖꯦꯟꯁꯤꯁꯤꯅ ꯆꯦꯛꯁꯤꯟ ꯊꯧꯔꯥꯡ ꯂꯧꯕꯤꯔꯒ ꯑꯉꯥꯡꯁꯤꯡ ꯑꯁꯤ ꯃꯍꯩ ꯇꯝꯕ ꯑꯊꯨꯕ ꯃꯇꯝꯗ ꯐꯪꯍꯟꯕꯤꯌꯨ ꯍꯥꯏꯕꯁꯤꯃꯇꯪ ꯉꯁꯤꯒꯤ ꯄ꯭ꯔꯦꯁ ꯃꯤꯠꯀꯤ ꯈꯨꯗꯣꯡꯆꯥꯕ ꯑꯁꯤ ꯂꯧꯖꯔꯒ ꯑꯦꯁꯣꯁꯤꯌꯦꯁꯟꯒꯤ ꯁꯥꯏꯠꯇꯒꯤ ꯑꯄꯤꯜ ꯇꯧꯖꯔꯤ꯫